ꯈꯨꯔꯨꯝꯖꯔꯤ꯫ ꯊꯕꯛꯀꯤ ꯄꯥꯎ ꯃꯤꯠꯌꯦꯡ ꯇꯥꯕꯤꯔꯤꯕꯁꯤꯡꯕꯨ ꯂꯤꯟꯊꯣꯏ ꯈꯣꯏꯔꯣꯝꯅ ꯇꯔꯥꯝꯅ ꯑꯣꯛꯆꯔꯤ꯫ ꯉꯁꯤꯒꯤ ꯊꯕꯛꯀꯤ ꯄꯥꯎꯗ ꯅꯦꯁꯅꯦꯜ ꯇꯦꯁꯇꯤꯡ ꯑꯦꯖꯦꯟꯁꯤꯅ ꯊꯥꯗꯣꯔꯛꯄ ꯆꯦꯔꯣꯜ ꯑꯃꯒꯤ ꯃꯇꯨꯡ ꯏꯟꯅ, National Eligibility cum Entrance Test, NEET 2023ꯅ ꯂꯧꯒꯗꯕ MBBS, BDS ꯇꯝꯅꯕꯒꯤ ꯑꯦꯟꯇ꯭ꯔꯥꯟꯁ ꯇꯦꯁ ꯄꯥꯡꯊꯣꯛꯂꯒꯅꯤ꯫ ꯑꯦꯟꯇ꯭ꯔꯥꯟꯁ ꯇꯦꯁ ꯑꯁꯤꯗ ꯌꯥꯎꯅꯤꯡꯕ ꯀꯦꯟꯗꯤꯗꯦꯠꯁꯤꯡ ꯑꯗꯨ ꯁꯥꯏꯟꯁ ꯁꯕꯖꯦꯛꯇ ꯀ꯭ꯂꯥꯁ 10+2 ꯄꯥꯁ ꯇꯧꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯦꯟꯇ꯭ꯔꯥꯟꯁ ꯇꯦꯁ ꯑꯁꯤꯒꯤ ꯑꯣꯟꯂꯥꯏꯟ ꯔꯦꯖꯤꯁꯇ꯭ꯔꯦꯁꯟꯒꯤ ꯑꯔꯣꯏꯕ ꯃꯇꯝ ꯑꯦꯄ꯭ꯔꯤꯜ 6ꯇ ꯑꯣꯏꯒꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ ꯑꯃꯗꯤ ꯑꯦꯛꯖꯥꯃꯤꯅꯦꯁꯟꯅ ꯃꯦꯒꯤ 7ꯇ ꯄꯥꯡꯊꯣꯛꯀꯅꯤ ꯍꯥꯏꯔꯤ꯫ Regional Institute of Medical Sciences, ꯔꯤꯝꯁꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯗꯤꯔꯦꯛ ꯔꯤꯀ꯭ꯔꯨꯠꯃꯦꯟꯠ ꯕꯦꯁꯤꯁꯇ ꯅꯔꯁꯤꯡ ꯑꯣꯐꯤꯁꯔ 54 ꯂꯧꯒꯗꯧꯔꯤ꯫ ꯄꯣꯁꯠ ꯑꯁꯤꯒꯤꯗꯃꯛ ꯑꯟꯔꯤꯖꯔꯚ 31, OBC 11, schedule ꯀꯥꯁ ꯃꯥꯄꯟ ꯑꯃꯗꯤ ꯁꯦꯗꯨꯜ ꯇ꯭ꯔꯥꯏꯕ ꯑꯍꯨꯝ ꯂꯧꯒꯅꯤ꯫ ꯄꯣꯁꯠ ꯑꯁꯤꯒꯤꯗꯃꯛ ꯃꯍꯩꯒꯤ ꯊꯥꯛ GNMꯗ ꯗꯤꯄ꯭ꯂꯣꯃꯥ ꯂꯣꯏꯔꯕ ꯅꯠꯇ꯭ꯔꯒ ꯃꯁꯤꯒ ꯃꯥꯟꯅꯕ ꯍꯤꯔꯝꯗ ꯄꯥꯁ ꯇꯧꯔꯕ ꯃꯤꯑꯣꯏꯁꯤꯡꯅ ꯑꯦꯄ꯭ꯂꯥꯏ ꯇꯧꯕ ꯌꯥꯒꯅꯤ꯫ ꯃꯁꯥꯒꯤ ꯆꯍꯤ 18ꯗꯒꯤ 35 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯂꯣꯏꯅꯅ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯊꯥ ꯑꯁꯤꯒꯤ 28ꯗ ꯑꯣꯏꯒꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯗꯨꯃꯛꯄꯨ ꯑꯦꯛꯖꯥꯃꯤꯅꯦꯁꯟ ꯄꯥꯡꯊꯣꯛꯀꯗꯕ ꯅꯨꯃꯤꯠ ꯍꯧꯖꯤꯛ ꯐꯥꯎꯕꯒꯤ ꯑꯣꯏꯅ ꯈꯪꯍꯜꯂꯛꯄ ꯂꯩꯇ꯭ꯔꯤ꯫ ꯄꯕ꯭ꯂꯤꯛ ꯋꯔꯛꯁ ꯗꯤꯄꯥꯔꯠꯃꯦꯟꯠ, PWD ꯃꯅꯤꯄꯨꯔꯅ ꯑꯍꯥꯡꯕ ꯐꯝ ꯈꯔ ꯂꯧꯒꯗꯧꯔꯤ꯫ ꯐꯝꯁꯤꯡ ꯑꯗꯨꯗꯤ ꯖꯨꯅꯤꯌꯔ ꯏꯟꯖꯤꯅꯤꯌꯔ ꯒ꯭ꯔꯦꯗ 1 ꯑꯃꯗꯤ ꯒ꯭ꯔꯦꯗ 2ꯅꯤ꯫ ꯒ꯭ꯔꯦꯗ 1ꯒꯤ ꯑꯣꯏꯅ ꯄꯣꯁꯠ ꯃꯁꯤꯡ 160 ꯑꯃꯗꯤ ꯒ꯭ꯔꯦꯗ 2ꯒꯤ ꯑꯣꯏꯅ ꯄꯣꯁꯠ ꯃꯁꯤꯡ 36 ꯂꯧꯒꯗꯧꯔꯤ꯫ ꯐꯝꯁꯤꯡ ꯑꯁꯤꯕꯨ ꯑꯦꯄ꯭ꯂꯥꯏ ꯇꯧꯅꯤꯡꯕ ꯀꯦꯟꯗꯤꯗꯦꯠꯁꯤꯡ ꯑꯗꯨ ꯃꯁꯥꯒꯤ ꯆꯍꯤ 18ꯗꯒꯤ 38 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯃꯍꯩꯒꯤ ꯊꯥꯛꯅ ꯁꯤꯚꯤꯜ ꯏꯟꯖꯤꯅꯤꯌꯔꯤꯡꯗ ꯗꯤꯒ꯭ꯔꯤ ꯅꯠꯇ꯭ꯔꯒ ꯗꯤꯄ꯭ꯂꯣꯃꯥ ꯂꯣꯏꯔꯕ ꯃꯤꯑꯣꯏꯁꯤꯡ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯑꯦꯄ꯭ꯔꯤꯜꯒꯤ 13ꯗ ꯑꯣꯏꯒꯅꯤ꯫ ꯂꯣꯏꯅꯅ ꯑꯦꯛꯖꯥꯃꯤꯅꯦꯁꯟ ꯁꯦꯟꯇꯔꯅ ꯏꯝꯐꯥꯜ ꯑꯣꯏꯒꯅꯤ꯫ ꯑꯗꯨꯃꯛꯄꯨ ꯍꯧꯖꯤꯛ ꯐꯥꯎꯕꯒꯤ ꯑꯣꯏꯅ ꯑꯦꯛꯖꯥꯃꯤꯅꯦꯁꯟꯒꯤ ꯃꯇꯝ ꯈꯪꯍꯜꯂꯛꯄ ꯂꯩꯇ꯭ꯔꯤ꯫ ꯅꯦꯁꯅꯦꯜ ꯇꯦꯁꯇꯤꯡ ꯑꯦꯖꯦꯟꯁꯤ, NTAꯅ ꯊꯣꯛꯄ ꯆꯦꯔꯣꯜ ꯑꯃꯒꯤ ꯃꯇꯨꯡ ꯏꯟꯅ, Common University Entrance Test, CUET PG 2023ꯅ ꯏꯟꯗꯤꯌꯥꯒꯤ ꯁꯦꯟꯇ꯭ꯔꯦꯜ ꯌꯨꯅꯤꯚꯔꯁꯤꯇꯤꯁꯤꯡꯗ ꯑꯦꯀꯥꯗꯃꯤꯛ ꯌꯔ 2022ꯒꯤ CBTꯒꯤ ꯄꯣꯁꯠ ꯒ꯭ꯔꯦꯖꯨꯋꯦꯠ ꯄ꯭ꯔꯣꯒ꯭ꯔꯥꯝ ꯇꯝꯅꯕ ꯑꯦꯟꯇ꯭ꯔꯥꯟꯁ ꯑꯦꯛꯖꯥꯃꯤꯅꯦꯁꯟ ꯄꯥꯡꯊꯣꯛꯀꯗꯧꯔꯤ꯫ ꯑꯦꯟꯇ꯭ꯔꯥꯟꯁ ꯇꯦꯁꯠ ꯑꯁꯤꯗ ꯌꯥꯎꯅꯤꯡꯕ ꯀꯦꯟꯗꯤꯗꯦꯠꯁꯤꯡ ꯑꯗꯨꯒꯤ ꯃꯍꯩꯒꯤ ꯊꯥꯛ ꯒ꯭ꯔꯦꯖꯨꯋꯦꯠ ꯄꯥꯁ ꯇꯧꯈ꯭ꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯦꯛꯖꯥꯃꯤꯅꯦꯁꯟ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯑꯦꯄ꯭ꯔꯤꯜꯒꯤ 19ꯗ ꯑꯣꯏꯒꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ, ꯑꯗꯨꯕꯨ ꯑꯦꯛꯖꯥꯃꯤꯅꯦꯁꯟ ꯄꯥꯡꯊꯣꯛꯀꯗꯕ ꯅꯨꯃꯤꯠ ꯍꯧꯖꯤꯛ ꯐꯥꯎꯕꯒꯤ ꯑꯣꯏꯅ ꯈꯪꯍꯜꯂꯛꯄ ꯂꯩꯇ꯭ꯔꯤ꯫ ꯆꯍꯤ ꯑꯁꯤꯒꯤ ꯑꯣꯏꯅ North Eastern Regional Institute of Science and Technology, NERIST, Arunachal ꯄ꯭ꯔꯗꯦꯁꯅ ꯇꯣꯉꯥꯟ ꯇꯣꯉꯥꯟꯕ ꯁꯔꯇꯤꯐꯤꯀꯦꯠ ꯀꯣꯔꯁꯁꯤꯡꯒꯤꯗꯃꯛ ꯑꯦꯟꯇ꯭ꯔꯥꯟꯁ ꯑꯦꯛꯖꯥꯃꯤꯅꯦꯁꯟꯁꯤꯡꯗ ꯁꯔꯨꯛ ꯌꯥꯅꯕ ꯑꯣꯟꯂꯥꯏꯟꯒꯤ ꯈꯨꯠꯊꯥꯡꯗ ꯑꯦꯄ꯭ꯂꯤꯀꯦꯁꯟꯁꯤꯡ ꯀꯧꯔꯤ꯫ NEE 1, NEE 2 ꯑꯃꯗꯤ NEE 3 ꯀꯣꯔꯁꯁꯤꯡ ꯑꯗꯨꯗꯤ base module, certificate course, technology ꯁ꯭ꯇ꯭ꯔꯤꯝꯗ diploma module ꯑꯃꯗꯤ ꯗꯤꯒ꯭ꯔꯤ ꯃꯣꯗ꯭ꯌꯨꯜ ꯀꯣꯔꯁꯁꯤꯡ, ꯂꯣꯏꯅꯅ ꯐꯣꯔꯦꯁꯇ꯭ꯔꯤꯗ ꯗꯤꯒ꯭ꯔꯤ ꯃꯣꯗ꯭ꯌꯨꯜ ꯀꯣꯔꯁꯀꯤꯅꯤ꯫ ꯍꯥꯏꯔꯤꯕ ꯀꯣꯔꯁꯁꯤꯡ ꯑꯁꯤꯒꯤꯗꯃꯛ ꯃꯁꯥꯒꯤ ꯆꯍꯤ 18ꯗꯒꯤ 24 ꯐꯥꯎꯕꯒꯤ ꯃꯅꯨꯡꯗ ꯂꯩꯕ ꯃꯍꯩꯔꯣꯏꯁꯤꯡ, ꯂꯣꯏꯅꯅ ꯀ꯭ꯂꯥꯁ 10, 10+2, ꯁꯥꯏꯟꯁ ꯅꯠꯇ꯭ꯔꯒ ꯗꯤꯄ꯭ꯂꯣꯃꯥ ꯄꯥꯁ ꯇꯧꯔꯕ ꯅꯠꯇ꯭ꯔꯒ ꯊꯥꯔꯤꯕꯁꯤꯡꯅ ꯑꯦꯄ꯭ꯔꯤꯜ 25 ꯐꯥꯎꯕꯒꯤ ꯃꯅꯨꯡꯗ ꯑꯣꯟꯂꯥꯏꯟ ꯔꯦꯖꯤꯁꯇ꯭ꯔꯦꯁꯟ ꯇꯧꯕ ꯌꯥꯒꯅꯤ ꯍꯥꯏꯔꯤ꯫ ꯚꯦꯂꯔ ꯏꯟꯁꯇꯤꯇ꯭ꯌꯨꯠ ꯑꯣꯐ ꯇꯦꯛꯅꯣꯂꯣꯖꯤꯒꯤ ꯏꯟꯖꯤꯅꯤꯌꯔꯤꯡꯒꯤ ꯑꯦꯟꯇ꯭ꯔꯥꯟꯁ ꯑꯦꯛꯖꯥꯃꯤꯅꯦꯁꯟ ꯆꯍꯤ ꯑꯁꯤꯒꯤ ꯑꯦꯄ꯭ꯔꯤꯜ 17ꯇꯒꯤ 23 ꯐꯥꯎꯕ ꯏꯝꯐꯥꯜꯗ ꯄꯥꯡꯊꯣꯛꯀꯅꯤ꯫ ꯑꯦꯟꯇ꯭ꯔꯥꯟꯁ ꯑꯦꯛꯖꯥꯝ ꯑꯁꯤꯗ ꯁꯔꯨꯛ ꯌꯥꯅꯤꯡꯕ ꯀꯦꯟꯗꯤꯗꯦꯠꯁꯤꯡ ꯃꯁꯥꯒꯤ ꯆꯍꯤ 21 ꯁꯨꯕꯒ ꯂꯣꯏꯅꯅ 10+2 ꯑꯦꯛꯖꯥꯝ ꯊꯥꯔꯤꯕ ꯑꯃꯗꯤ ꯄꯥꯁ ꯇꯧꯈ꯭ꯔꯕ ꯃꯤꯑꯣꯏꯁꯤꯡ ꯑꯣꯏꯒꯗꯕꯅꯤ꯫ Council of Scientific and Industrial Research, CSIRꯅ ꯊꯥꯗꯣꯔꯛꯄ ꯆꯦꯔꯣꯜ ꯑꯃꯅ ꯈꯪꯍꯜꯂꯤ ꯃꯗꯨꯗꯤ UGC ꯅꯦꯠꯀꯤ ꯈꯨꯠꯊꯥꯡꯗ ꯖꯨꯅꯤꯌꯔ ꯔꯤꯁꯔꯆ ꯐꯦꯂꯣꯁꯤꯞ, JRF, ꯑꯃꯗꯤ ꯂꯦꯛꯆꯔꯁꯤꯞ, LS, December 2022 ꯑꯃꯗꯤ ꯖꯨꯟ 2023ꯒꯤ ꯃꯇꯥꯡꯗ ꯊꯋꯥꯏ ꯌꯥꯎꯕ ꯀꯦꯟꯗꯤꯗꯦꯠꯁꯤꯡ ꯀꯧꯔꯤ꯫ ꯀꯦꯟꯗꯤꯗꯦꯠꯁꯤꯡ ꯑꯗꯨ ꯃꯁꯥꯒꯤ ꯆꯍꯤ 28ꯗꯒꯤ ꯍꯦꯟꯗꯕ ꯃꯤꯑꯣꯏꯁꯤꯡ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯑꯦꯄ꯭ꯔꯤꯜꯒꯤ 10ꯗ ꯑꯣꯏꯒꯅꯤ꯫ ꯃꯍꯩꯒꯤ ꯊꯥꯛꯅ MSc ꯅꯠꯇ꯭ꯔꯒ ꯃꯁꯤꯒ ꯃꯥꯟꯅꯕ ꯍꯤꯔꯝꯗ ꯄꯥꯁ ꯇꯧꯈ꯭ꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯦꯛꯖꯥꯃꯤꯅꯦꯁꯟ ꯁꯦꯟꯇꯔ ꯏꯝꯐꯥꯜꯗ ꯑꯣꯏꯒꯅꯤ꯫ ꯑꯦꯛꯖꯥꯃꯤꯅꯦꯁꯟꯒꯤ ꯅꯨꯃꯤꯠꯅ ꯖꯨꯟꯒꯤ ꯇꯥꯡ 6, 7 ꯑꯃꯗꯤ 8ꯗ ꯑꯣꯏꯒꯅꯤ ꯍꯥꯏꯔꯤ꯫ ꯆꯍꯤ 5ꯒꯤ ꯏꯟꯇꯤꯒ꯭ꯔꯦꯇꯦꯗ MSc ꯄ꯭ꯔꯣꯒ꯭ꯔꯥꯝꯗ ꯑꯦꯗꯃꯤꯁꯟ ꯇꯧꯅꯤꯡꯕ ꯃꯤꯑꯣꯏꯁꯤꯡꯒꯤ ꯑꯣꯏꯅ ꯅꯦꯁꯅꯦꯜ ꯑꯦꯟꯇ꯭ꯔꯥꯟꯁ ꯁ꯭ꯀ꯭ꯔꯤꯅꯤꯡ ꯇꯦꯁ, ꯅꯦꯁꯅ ꯑꯣꯟꯂꯥꯏꯟ ꯅꯠꯇ꯭ꯔꯒ ꯀꯝꯄ꯭ꯌꯨꯇꯔ ꯕꯦꯁ ꯇꯦꯁ ꯄꯥꯡꯊꯣꯛꯀꯗꯧꯔꯤ꯫ MSc ꯄ꯭ꯔꯣꯒ꯭ꯔꯥꯝꯁꯤꯡ ꯑꯗꯨꯗꯤ ꯕꯥꯏꯑꯣꯂꯣꯖꯤ, ꯀꯦꯃꯤꯁꯇ꯭ꯔꯤ, ꯃꯦꯊꯃꯦꯇꯤꯛꯁ ꯑꯃꯗꯤ ꯐꯤꯖꯤꯛꯁꯅꯤ꯫ ꯀꯣꯔꯁꯁꯤꯡ ꯑꯁꯤ National Institute of Science Education and Research, NISER, Bhubaneswar ꯑꯃꯗꯤ University of Mumbai, Department of Atomic Energy, Centre for Excellence in Basic Sciences, UMDAE CEBS, ꯃꯨꯝꯕꯥꯏꯗ ꯃꯁꯥꯒꯤ ꯆꯍꯤ 18ꯒꯤ ꯃꯊꯛꯇ ꯂꯩꯕ ꯀꯦꯟꯗꯤꯗꯦꯠꯁꯤꯡꯅ ꯑꯦꯄ꯭ꯂꯥꯏ ꯇꯧꯕ ꯌꯥꯒꯅꯤ꯫ ꯃꯍꯩꯒꯤ ꯊꯥꯛ ꯁꯥꯏꯟꯁ ꯁꯕꯖꯦꯛꯇ 10+2 ꯄꯥꯁ ꯇꯧꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯃꯦꯒꯤ 15ꯗ ꯑꯣꯏꯒꯅꯤ ꯑꯃꯗꯤ ꯑꯦꯛꯖꯥꯃꯤꯅꯦꯁꯟ ꯁꯦꯟꯇꯔꯅ ꯏꯝꯐꯥꯜꯗꯅꯤ꯫ ꯑꯦꯛꯖꯥꯃꯤꯅꯦꯁꯟꯒꯤ ꯅꯨꯃꯤꯠꯅ ꯖꯨꯟꯒꯤ 24ꯗ ꯑꯣꯏꯒꯅꯤ ꯍꯥꯏꯔꯤ꯫ ꯀꯥꯎꯟꯁꯤꯜ ꯑꯣꯐ ꯑꯥꯔꯀꯤꯇꯦꯛꯆꯔꯅ ꯊꯣꯛꯄ ꯆꯦꯔꯣꯜ ꯑꯃꯒꯤ ꯃꯇꯨꯡ ꯏꯟꯅ, National Entrance Test in Architecture, ꯅꯥꯇꯥ 2023ꯅ ꯕꯦꯆꯦꯂꯔ ꯏꯟ ꯑꯥꯔꯀꯤꯇꯦꯛꯆꯔ ꯇꯝꯅꯤꯡꯕ ꯀꯦꯟꯗꯤꯗꯦꯠꯁꯤꯡ ꯀꯧꯔꯤ꯫ ꯇꯦꯁꯁꯤꯡ ꯑꯁꯤ ꯇꯣꯉꯥꯟ ꯇꯣꯉꯥꯟꯕ ꯅꯨꯃꯤꯠꯁꯤꯡꯗ ꯀꯝꯄ꯭ꯌꯨꯇꯔ ꯕꯦꯁ ꯑꯦꯛꯖꯥꯃꯤꯅꯦꯁꯟ ꯑꯣꯏꯅ ꯄꯥꯡꯊꯣꯛꯀꯗꯧꯔꯤ, ꯂꯣꯏꯅꯅ ꯀꯦꯟꯗꯤꯗꯦꯠꯁꯤꯡ ꯑꯗꯨ ꯅꯥꯇꯥ ꯇꯦꯁ ꯑꯍꯨꯝꯔꯛ ꯊꯥꯕꯒꯤ ꯑꯌꯥꯕ ꯄꯤꯔꯤ꯫ ꯇꯦꯁ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯖꯨꯟꯒꯤ 24ꯗ ꯑꯣꯏꯒꯅꯤ꯫ ꯃꯍꯩꯒꯤ ꯊꯥꯛ ꯁꯥꯏꯟꯁ ꯁꯕꯖꯦꯛꯇ 10+2 ꯄꯥꯁ ꯇꯧꯔꯕ ꯅꯠꯇ꯭ꯔꯒ ꯗꯤꯄ꯭ꯂꯣꯃꯥ ꯂꯣꯏꯔꯕ ꯃꯤꯑꯣꯏꯁꯤꯡ ꯑꯣꯏꯒꯗꯕꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯦꯛꯖꯥꯃꯤꯅꯦꯁꯟꯒꯤ ꯃꯇꯝꯅ ꯑꯦꯄ꯭ꯔꯤꯜ 21ꯗꯒꯤ ꯖꯨꯂꯥꯏ 9 ꯐꯥꯎꯕ ꯑꯣꯏꯒꯅꯤ ꯍꯥꯏꯔꯤ꯫ ꯃꯊꯛꯇ ꯄꯤꯖꯈ꯭ꯔꯤꯕ ꯊꯕꯛꯀꯤ ꯄꯥꯎꯁꯤꯡ ꯑꯁꯤꯒꯤ ꯑꯀꯨꯞꯄ ꯃꯔꯣꯜ ꯏꯝꯐꯥꯜ ꯋꯦꯁꯀꯤ ꯕꯥꯕꯨꯄꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯉꯁꯤꯒꯤ ꯑꯣꯏꯅꯗꯤ ꯊꯕꯛꯀꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫